ꯂꯩꯂꯥ ꯑꯃꯗꯤ ꯃꯖꯅꯨꯒꯤ ꯅꯨꯡꯁꯤ ꯋꯥꯔꯤ ꯃꯖꯅꯨꯗ ꯐꯨꯕꯗ ꯂꯩꯂꯥꯅ ꯅꯥꯕ ꯑꯗꯨꯒ ꯂꯩꯂꯥꯗ ꯐꯨꯕꯗꯅ ꯃꯖꯅꯨꯅ ꯅꯥꯕ ꯃꯤ ꯑꯃꯗ ꯐꯨꯔꯒ ꯃꯤ ꯑꯃꯅ ꯅꯥꯕ ꯍꯥꯏꯕꯁꯤꯕꯨ ꯑꯣꯏꯕ ꯌꯥꯕ ꯋꯥꯔꯥ ꯑꯗꯨꯕꯨ ꯑꯣꯏꯈꯤ ꯂꯩꯂꯥ ꯑꯃꯁꯨꯡ ꯃꯖꯅꯨ ꯀꯧꯕ ꯑꯅꯤꯁꯤꯒꯤ ꯄꯨꯟꯁꯤꯗ ꯑꯃꯁꯨꯡ ꯃꯁꯦ ꯃꯈꯣꯏ ꯑꯅꯤ ꯅꯨꯡꯁꯤꯔꯕꯒꯤ ꯇꯨꯡꯗ ꯅꯠꯇꯦ ꯑꯉꯥꯡ ꯑꯣꯏꯔꯤꯉꯩ ꯃꯗꯔꯁꯥ ꯇꯝꯕ ꯃꯇꯝꯗꯒꯤꯅꯤ ꯃꯇꯝꯗꯨꯗꯒꯤ ꯍꯧꯅ ꯃꯖꯅꯨꯅ ꯂꯩꯂꯥꯕꯨ ꯎꯔꯒ ꯈꯣꯏꯗꯥꯖꯈꯤ ꯅꯨꯡꯁꯤꯖꯈꯤ ꯄ꯭ꯔꯤꯊꯤꯕꯤꯒꯤ ꯏꯇꯤꯍꯥꯁꯇ ꯅꯨꯡꯁꯤ ꯋꯥꯔꯤ ꯊꯤꯔꯨꯕꯗ ꯈ꯭ꯋꯥꯏꯒꯤ ꯃꯥꯡꯗ ꯂꯩꯔꯕ ꯂꯩꯂꯥ ꯃꯖꯅꯨꯒꯤ ꯃꯇꯥꯡꯗ ꯀꯅꯥ ꯈꯪꯗꯕꯒꯦ ꯀꯅꯥ ꯇꯥꯗ꯭ꯔꯤꯕꯒꯦ ꯄ꯭ꯔꯤꯊꯤꯕꯤꯒꯤ ꯂꯩꯕꯥꯛ ꯈꯨꯗꯤꯡꯗ ꯂꯩꯂꯥ ꯃꯖꯅꯨꯒꯤ ꯃꯇꯥꯡꯗ ꯋꯥꯔꯤꯅꯩ ꯃꯈꯣꯏ ꯑꯅꯤꯒꯤ ꯋꯥꯔꯤꯗ ꯕꯦꯖ ꯇꯧꯔꯒ ꯗ꯭ꯔꯃꯥ ꯀꯌꯥ ꯐꯤल्म ꯀꯌꯥ ꯁꯥꯟꯅꯈ꯭ꯔꯦ ꯍꯟꯗꯛꯁꯨ ꯂꯩꯂꯥ ꯃꯖꯅꯨꯒꯤ ꯐꯤल्म ꯑꯃ ꯕꯣꯂꯤꯋꯨꯗꯇꯒꯤ ꯊꯣꯔꯛꯀꯗꯧꯔꯤ ꯃꯗꯨꯒꯤ ꯇ꯭ꯔꯦꯂꯔ ꯔꯤꯂꯤज ꯑꯣꯏꯈ꯭ꯔꯦ ꯃꯁꯤꯃꯗꯤ ꯑꯆꯨꯝꯕ ꯋꯥꯅꯤ ꯌꯥꯝꯅ ꯅꯨꯡꯁꯤꯅꯕ ꯅꯤꯡꯕ ꯊꯨꯡꯅꯗꯦ ꯃꯈꯣꯏꯒꯤ ꯑꯔꯣꯏꯕ ꯄꯟꯊꯨꯡ ꯀꯥꯏꯅꯕ ꯑꯣꯏꯒꯅꯤ ꯃꯔꯝ ꯑꯗꯨꯅ ꯃꯌꯥꯏ ꯑꯣꯏꯕ ꯆꯥꯡꯗ ꯅꯨꯡꯁꯤꯅꯕ ꯑꯗꯨꯒ ꯃꯇꯝ ꯁꯥꯡꯅ ꯅꯨꯡꯁꯤꯅꯕꯅ ꯐꯩ ꯑꯗꯨ ꯑꯣꯏꯔꯕꯗꯤ ꯂꯩꯂꯥ ꯑꯃꯗꯤ ꯃꯖꯅꯨ ꯑꯅꯤꯃꯛ ꯑꯁꯦ ꯀꯅꯥꯅꯣ ꯃꯈꯣꯏꯒꯤ ꯅꯨꯡꯁꯤ ꯋꯥꯔꯤꯅ ꯑꯁꯨꯛ ꯃꯃꯤꯡ ꯆꯠꯈꯤꯕꯁꯦ ꯃꯔꯝ ꯀꯔꯤꯒꯤꯅꯣ ꯚꯤꯗꯤꯑꯣ ꯑꯁꯤꯗ ꯈꯖꯤꯛ ꯊꯝꯖꯒꯦ 7th century ꯑꯗꯨꯋꯥꯏꯗ ꯁೌದಿ ꯑꯔabꯇ ꯌꯥꯝꯅ ꯏꯅꯥꯛ ꯀꯩꯔꯥꯛ ꯈꯨꯟꯕ ꯏꯃꯨꯡ ꯑꯃꯗ ꯄꯣꯛꯈꯤ ꯃꯖꯅꯨ ꯋꯥꯔꯤ ꯈꯔꯗ ꯃꯄꯥꯗꯣ ꯂꯨꯞ ꯑꯃꯒꯤ ꯃꯀꯣꯛꯅꯤ ꯍꯥꯏꯅꯁꯨ ꯍꯥꯏ ꯃꯖꯅꯨ ꯃꯥꯒꯤ ꯑꯁꯦꯡꯕ ꯃꯤꯡ ꯅꯠꯇꯦ ꯃꯖꯅꯨ ꯍꯥꯏꯕꯗꯤ ꯑꯉꯥꯎꯕ ꯍꯥꯏꯕꯅꯤ ꯃꯥꯒꯤ ꯑꯣꯔꯤꯖꯤꯅꯦꯜ ꯃꯤꯡ ꯀꯩꯁ ꯏꯕꯅꯦ ꯃꯨꯅꯕꯥ ꯀꯧꯏ ꯀꯩꯁꯄꯨ ꯃꯖꯅꯨ ꯍꯥꯏꯅ ꯃꯤꯡ ꯊꯣꯟꯈꯤꯕꯒꯤ ꯃꯔꯝꯁꯤꯡꯒꯤ ꯃꯅꯨꯡꯗ ꯈꯔꯗꯤ ꯃꯍꯥꯛ ꯑꯐꯥꯎꯕ ꯁꯩꯔꯦꯡ ꯏꯕꯅꯤ ꯂꯩꯂꯥꯒꯤꯗꯃꯛ ꯁꯩꯔꯦꯡ ꯀꯌꯥ ꯏꯔꯝꯃꯤ ꯄꯥꯔꯝꯃꯤ ꯃꯥꯅ ꯂꯩꯂꯥꯒꯤ ꯋꯥꯈꯜꯗ ꯀꯉꯥꯎꯅꯗꯨꯅ ꯆꯠꯂꯛꯄ ꯃꯇꯝꯗ ꯂꯩꯉꯣꯏꯊꯛꯇ ꯂꯩꯂꯥꯒꯤ ꯃꯤꯡ ꯏꯔꯒ ꯆꯨꯞꯂꯝꯃꯤ ꯃꯁꯝ ꯃꯀꯣꯏ ꯀꯛꯀꯅꯤ ꯈꯪꯂꯝꯗꯦ ꯆꯤꯟꯕꯥꯟꯗ ꯂꯩꯂꯥ ꯂꯩꯂꯥ ꯍꯥꯏꯗꯨꯅ ꯂꯣꯜꯂꯝꯃꯤ ꯂꯩꯂꯥꯕꯨ ꯊꯤꯔꯛꯄꯗ ꯂꯩꯂꯥꯒꯤ ꯊꯣꯡꯒꯥꯜꯗ ꯂꯩꯂꯥꯈꯣꯏꯒꯤ ꯋꯥꯜꯕꯨ ꯆꯨꯞꯂꯝꯃꯤ ꯑꯃꯗꯤ ꯊꯣꯡꯒꯥꯜꯗꯨꯗ ꯍꯨꯏꯒꯤ ꯈꯣꯡꯒꯨꯜ ꯐꯥꯎꯕꯗ ꯂꯩꯂꯥꯒꯤ ꯅꯨꯡꯁꯤꯕꯒꯤꯗꯃꯛ ꯈꯜꯂꯒ ꯆꯨꯞꯈꯤ ꯃꯔꯝ ꯑꯁꯤꯅ ꯃꯍꯥꯛꯄꯨ ꯃꯖꯅꯨ ꯑꯉꯥꯎꯕ ꯍꯥꯏꯅ ꯀꯧꯈꯤꯕꯅꯤ ꯃꯁꯤꯇ ꯅꯠꯇꯅ ꯑꯃꯨꯛ ꯃꯖꯅꯨꯕꯨ ꯃꯄꯥꯅ ꯃꯛꯀꯥꯗ ꯄꯨꯗꯨꯅ ꯆꯠꯈꯤ ꯗꯨꯋꯥ ꯅꯤꯖꯕꯒꯤꯗꯃꯛ ꯑꯗꯨꯒ ꯃꯄꯥꯅ ꯃꯉꯣꯟꯗ ꯍꯥꯏꯔꯛꯈꯤ ꯑꯜꯂꯥꯍꯗ ꯉꯁꯤꯗꯤ ꯅꯤꯖꯧ ꯂꯪꯖꯈꯤꯕ ꯄꯥꯞꯁꯤꯡꯒ ꯂꯣꯏꯅꯅ ꯉꯁꯤꯗꯒꯤ ꯅꯪꯒꯤ ꯊꯃꯣꯏꯗꯒꯤ ꯂꯩꯂꯥꯒꯤ ꯋꯥꯈꯜ ꯀꯥꯎꯈꯤꯅꯕ ꯃꯗꯨꯗ ꯃꯖꯅꯨꯅ ꯅꯤꯔꯛꯈꯤ ꯑꯜꯂꯥ ꯄꯥꯞ ꯈꯤꯕꯤꯛꯇꯒꯤ ꯀꯣꯛꯄꯤꯌꯨ ꯑꯩꯕꯨ ꯑꯗꯨꯒ ꯂꯩꯂꯥꯒꯤ ꯋꯥꯈꯜꯗꯤ ꯀꯥꯎꯍꯟꯕꯤꯒꯅꯨ ꯃꯗꯨ ꯇꯥꯕꯗ ꯃꯄꯥꯅ ꯁꯥꯎꯅꯤꯡꯈꯤ ꯃꯗꯨꯗ ꯃꯖꯅꯨꯅ ꯍꯥꯏꯔꯛꯈꯤ ꯑꯩꯒꯤ ꯗꯨꯋꯥꯕꯨ ꯇꯥꯔꯒ ꯑꯥꯃꯤꯟ ꯍꯥꯏꯕ ꯃꯤ ꯑꯗꯨꯕꯨꯁꯨ ꯀꯣꯛꯄꯤꯌꯨ ꯍꯥꯏꯕꯗꯤ ꯃꯄꯥꯅ ꯑꯥꯃꯤꯟ ꯍꯥꯏꯔꯕꯗꯤ ꯃꯥꯕꯨꯁꯨ ꯀꯣꯛꯄꯤꯌꯨ ꯑꯁꯤꯅꯤ ꯃꯁꯤꯒꯤ ꯋꯥꯔꯤ ꯑꯁꯤ ꯄ꯭ꯔꯤꯊꯤꯕꯤꯗ ꯔꯦꯌꯔꯅꯤ ꯑꯃꯁꯨꯡ ꯔꯦꯀꯣꯔꯗꯅꯤ ꯂꯩꯂꯥꯒꯤ ꯃꯄꯥꯅ ꯃꯖꯅꯨꯒꯤ ꯃꯄꯥꯗꯒꯤ ꯊꯥꯛ ꯈꯔ ꯅꯦꯝꯃꯤ ꯁꯦꯟ ꯊꯨꯝꯒꯤ ꯃꯇꯥꯡꯗ ꯃꯁꯤꯗ ꯃꯖꯅꯨꯒꯤ ꯃꯄꯥꯅ ꯂꯩꯂꯥꯕꯨ ꯑꯦꯛꯁꯦꯞ ꯇꯧꯅꯤꯡꯗꯕꯅꯤ ꯑꯃꯔꯣꯝꯗ ꯂꯩꯂꯥꯒꯤ ꯃꯄꯥꯁꯨ ꯃꯤꯃꯥꯡꯗ ꯅꯣꯟꯅꯤꯡꯗꯕ ꯇꯥꯏꯞꯀꯤ ꯃꯤ ꯑꯣꯏꯔꯝꯃꯤ ꯄꯥꯈꯪ ꯂꯩꯁꯥꯕꯤ ꯐꯥꯅꯔꯛꯂꯦ ꯑꯅꯤꯃꯛ ꯅꯨꯡꯁꯤꯕꯗ ꯀꯉꯥꯎꯅꯔꯦ ꯑꯗꯨꯕꯨ ꯃꯇꯝ ꯑꯗꯨꯗ ꯆꯦꯛꯁꯤꯟꯕꯅꯤꯅ ꯍꯦꯛꯇ ꯎꯒꯦ ꯐꯪꯅꯔꯝꯗꯦ ꯑꯃꯔꯣꯝꯗ ꯃꯖꯅꯨ ꯁꯃꯥꯖꯅ ꯀꯣꯛ ꯐꯩꯔꯦꯡꯅꯕ ꯃꯤꯅꯤ ꯈꯟꯈꯤ ꯃꯔꯝꯗꯤ ꯂꯩꯂꯥꯒꯤ ꯋꯥꯈꯜꯗ ꯃꯍꯥꯛ ꯇꯥꯏꯕꯪ ꯄꯨꯟꯁꯤ ꯀꯥꯎꯊꯣꯛꯈꯤ ꯋꯥꯐꯝ ꯑꯁꯤ ꯂꯩꯂꯥꯒꯤ ꯃꯄꯥꯅꯁꯨ ꯈꯪꯈꯤ ꯃꯁꯤꯒꯤ ꯇꯨꯡꯗ ꯂꯩꯂꯥꯕꯨ ꯏꯅꯥꯛ ꯈꯨꯟꯕ ꯂꯂꯣꯟꯕ ꯅꯨꯄꯥ ꯑꯃꯗ ꯂꯨꯍꯣꯡꯕꯤꯈꯤ ꯅꯨꯄꯥ ꯑꯗꯨꯒꯤ ꯃꯤꯡ ꯋꯔꯗ ꯑꯜ ꯁकाफी ꯀꯧꯏ ꯃꯁꯛ ꯃꯇꯧ ꯁꯥꯊꯤꯅ ꯐꯖꯕ ꯃꯤ ꯑꯣꯏꯔꯝꯃꯤ ꯃꯁꯤꯒꯤ ꯄꯥꯎ ꯑꯁꯤ ꯃꯖꯅꯨꯅ ꯐꯪꯈ꯭ꯔꯕꯒꯤ ꯇꯨꯡꯗ ꯃꯌꯨꯝ ꯃꯀꯩ ꯊꯥꯗꯣꯛꯇꯨꯅ ꯂꯩꯂꯥꯕꯨ ꯊꯤꯕ ꯊꯣꯛꯈꯤ ꯆꯤꯡꯇꯝ ꯈꯥꯛꯇꯅ ꯂꯩꯉꯣꯏ ꯃꯔꯛꯇ ꯂꯩꯂꯥꯒꯤ ꯋꯥꯈꯜꯗ ꯆꯥꯕ ꯊꯛꯄ ꯈꯪꯗꯅ ꯆꯠꯈꯤ ꯃꯌꯨꯝꯗ ꯍꯜꯂꯛꯈꯤꯗ꯭ꯔꯤ ꯂꯩꯂꯥꯒꯤ ꯂꯩꯐꯝ ꯇꯝꯅ ꯆꯠꯈꯤ ꯃꯐꯝꯗꯨ ꯌꯧꯔꯒꯗꯤ ꯃꯥꯕꯨ ꯂꯩꯂꯥꯒꯤ ꯅꯨꯄꯥꯒꯤ ꯃꯤꯁꯤꯡꯅ ꯌꯥꯝꯅ ꯊꯤꯅ ꯐꯨꯕꯤꯈꯤ ꯍꯥꯏ ꯑꯗꯨꯕꯨ ꯃꯗꯨꯒꯤ ꯆꯩꯅꯥ ꯑꯗꯨ ꯃꯉꯣꯟꯗ ꯅꯥꯕꯒꯤ ꯃꯍꯨꯠꯇ ꯂꯩꯂꯥꯗ ꯑꯣꯏꯅ ꯅꯥꯔꯝꯃꯤ ꯃꯁꯤꯗ ꯃꯌꯥꯝꯅ ꯌꯥꯝꯅ ꯁꯥꯊꯤꯅ ꯉꯛꯅꯈꯤ ꯂꯩꯂꯥꯒꯤ ꯅꯨꯄꯥꯗ ꯂꯩꯂꯥꯅ ꯍꯥꯏꯈꯤ ꯅꯪꯅ ꯑꯩꯕꯨ ꯂꯨꯍꯣꯡꯗꯨꯅ ꯄꯨꯔꯛꯂꯕꯁꯨ ꯑꯩꯒꯤ ꯊꯃꯣꯏꯗꯤ ꯃꯖꯅꯨꯒꯤ ꯑꯣꯏꯈ꯭ꯔꯦ ꯅꯪꯅ ꯑꯩꯕꯨ ꯑꯁꯤꯕ ꯍꯛꯆꯥꯡ ꯑꯃꯒꯨꯝ ꯐꯪꯕꯤꯒꯅꯤ ꯊꯧꯗꯣꯛ ꯑꯁꯤꯒꯤ ꯃꯇꯨꯡꯗ ꯂꯩꯂꯥꯒꯤ ꯅꯨꯄꯥꯅ ꯃꯥꯕꯨ ꯇꯥꯏꯐ ꯀꯧꯕ ꯃꯐꯝꯗ ꯄꯨꯗꯨꯅ ꯆꯠꯈꯤ ꯑꯃꯁꯨꯡ ꯃꯗꯨꯗ ꯂꯩꯂꯥ ꯅꯨꯡꯁꯤ ꯂꯩꯅꯥꯅ ꯅꯥꯕ ꯍꯧꯔꯛꯈꯤ ꯑꯃꯁꯨꯡ ꯁꯤꯈꯤ ꯑꯃꯔꯣꯝꯗ ꯂꯩꯂꯥ ꯁꯤꯕꯒꯤ ꯄꯥꯎ ꯇꯝꯕꯒꯤꯗꯃꯛ ꯃꯖꯅꯨꯕꯨ ꯊꯤꯔꯛꯈꯤ ꯃꯥꯒꯤ ꯃꯔꯨꯞ ꯃꯄꯥꯡ ꯈꯔꯅ ꯑꯃꯁꯨꯡ ꯐꯪꯂꯨꯏ ꯂꯩꯂꯥꯒꯤ ꯃꯣꯡꯐꯝ ꯅꯥꯛꯇ ꯁꯤꯗꯨꯅ ꯃꯥꯕꯨꯁꯨ ꯂꯩꯂꯥꯒꯤ ꯃꯣꯡꯐꯝꯗ ꯃꯥꯅ ꯅꯨꯡꯁꯤꯕꯒꯤ ꯁꯩꯔꯦꯡ ꯄꯔꯦꯡ ꯑꯍꯨꯝ ꯏꯔꯝꯈꯤ ꯂꯩꯂꯥ ꯑꯃꯗꯤ ꯃꯖꯅꯨ ꯑꯅꯤꯁꯦ ꯁೌದಿ ꯑꯔabꯃꯛꯀꯤꯅꯤ ꯂꯩꯂꯥꯒꯤ ꯃꯄꯥꯅ ꯃꯖꯅꯨꯗ ꯃꯆꯥ ꯄꯤꯔꯣꯏ ꯍꯥꯏꯅ ꯄꯤꯈꯤꯗꯦ ꯃꯔꯝꯗꯤ ꯃꯍꯥꯛꯅ ꯈꯟꯈꯤꯔꯝꯃꯤ ꯃꯖꯅꯨ ꯇꯁꯦꯡꯅ ꯑꯉꯥꯎꯕꯅꯤ ꯑꯃꯁꯨꯡ ꯑꯉꯥꯎꯕꯗ ꯃꯆꯥ ꯀꯔꯝꯅ ꯄꯤꯅꯤ ꯇꯁꯦꯡꯅꯗꯤ ꯃꯖꯅꯨꯅ ꯃꯤꯃꯥꯟꯅꯗꯕꯒꯤ ꯃꯑꯣꯡ ꯑꯃ ꯑꯣꯏꯔꯤꯕꯗꯣ ꯂꯩꯂꯥꯒꯤ ꯅꯨꯡꯁꯤꯕꯗ ꯑꯍꯤꯡ ꯅꯨꯡꯊꯤꯜ ꯇꯥꯎꯗꯨꯅ ꯂꯩꯈꯤꯕꯅ ꯑꯣꯏꯔꯝꯃꯤ ꯅꯨꯡꯁꯤꯕꯅ ꯄꯥꯟꯈ꯭ꯔꯕꯗ ꯀꯅꯥꯕꯨ ꯑꯃꯨꯛ ꯈꯟꯕꯒꯦ ꯅꯨꯡꯁꯤꯕ ꯃꯥꯒꯤ ꯋꯥꯈꯜꯗ ꯑꯍꯤꯡ ꯅꯨꯡꯊꯤꯜ ꯂꯦꯟꯖꯕꯅ ꯑꯄꯦꯟꯕ ꯑꯣꯏꯔꯤꯕꯅꯤ
Wari ase source amadana asumna hai Laila Majnu Abdul Malik ibn Marwan kauba ningthau asigi matamgi misingni Lailagi mapa Majnugi mapadagi hena inakhutli. Majnuna Lailagi damak saireng iduna saireng thiduna nungsi isai saktuna ehing nungtil Laila Laila haiduna laibana maram oiraga samaj aduna Majnubu taseng angawbu ina uki maram asina yamna inakhunba nupa amada Laila thajakibani. Masidagi Majnu angawba oiduna thokre Mina magi damak chak thinbirami narak mongsangda Majnu mayumda halakidre mayumgi minasu mabu thirakidre narakta mahak siki mak siki banumita Laila su siki asumna makhoi anigi hakchang ani oirabasu thawaidi amatta oirami Laila o Laila karam tawbi nupi no nangbo saktubu uningiko Laila Majnugum adomsu nungsinanaba laknabiyu video sigi damak like amatangdi pibi gadra haibase ye thajebani